ꯃꯌꯥꯝ ꯏꯁꯥꯅ ꯁꯦꯝꯖꯕ ꯑꯣꯔꯒꯥꯅꯤꯛ ꯂꯤꯀ꯭ꯋꯤꯗ ꯐꯔꯇꯤꯂꯥꯏꯖꯔꯒꯤ ꯀꯥꯟꯅꯕ ꯑꯃꯗꯤ ꯀꯔꯝꯅ ꯌꯨꯁ ꯇꯧꯒꯅꯤ ꯍꯥꯏꯕꯗꯨ ꯄꯨꯟꯅ ꯈꯪꯃꯤꯟꯅꯔꯁꯤ꯫ ꯁꯤꯗ ꯂꯩꯔꯤꯕꯁꯤ ꯏꯁꯥꯅ ꯁꯦꯝꯖꯕ ꯑꯣꯔꯒꯥꯅꯤꯛ ꯂꯤꯀ꯭ꯋꯤꯗ ꯐꯔꯇꯤꯂꯥꯏꯖꯔꯅꯤ꯫ ꯁꯤ ꯑꯣꯔꯒꯥꯅꯤꯛ ꯂꯤꯀ꯭ꯋꯤꯗ ꯐꯔꯇꯤꯂꯥꯏꯖꯔꯁꯦ ꯌꯨꯝꯗ ꯕꯦꯔꯦꯜꯗ ꯌꯥꯝ ꯆꯥꯎꯅ ꯁꯦꯝꯃꯤꯅꯦ, ꯑꯗꯨꯒ ꯀ꯭ꯋꯥꯇꯔꯗ ꯄꯨꯔꯛꯏꯅꯦꯕ꯫ ꯁꯤ ꯁꯦꯝꯕꯁꯤ ꯌꯥꯝ ꯂꯥꯏꯕꯅꯤ, ꯍꯥꯏꯗꯤ ꯀꯤꯆꯟꯗꯒꯤ ꯊꯣꯔꯛꯄ, ꯑꯗꯩꯗꯤ ꯅꯥꯄꯤ ꯁꯤꯡꯅꯥ, ꯑꯗꯩꯗꯤ ꯌꯦꯟꯊꯤ ꯁꯟꯊꯤ ꯂꯣꯏ ꯍꯥꯞꯄꯒ ꯁꯦꯝꯕꯅꯦ꯫ ꯑꯗꯨꯒꯤ ꯁꯦꯝꯕꯒꯤ ꯐꯨꯜ ꯄ꯭ꯔꯣꯁꯦꯁꯇꯨꯗꯤ ꯑꯩ ꯗꯤꯁꯀ꯭ꯔꯤꯞꯁꯟꯗ ꯍꯥꯞꯆꯔꯝꯒꯦ, ꯍꯥꯟꯅ ꯚꯤꯗꯤꯑꯣ ꯃꯃꯥꯡꯗ ꯊꯥꯒꯠꯆꯈ꯭ꯔꯦ꯫ ꯑꯗꯣ ꯇꯣ ꯁꯤꯒꯤ ꯏꯐꯦꯛ, ꯁꯤ ꯁꯤꯖꯤꯟꯅꯕꯒꯤ ꯏꯐꯦꯛꯇꯣ ꯁꯤꯗ ꯂꯩꯔꯤꯕ ꯔꯥꯖꯃꯥꯁꯤ ꯊꯥꯈꯤꯕꯗꯒꯤ ꯍꯧꯖꯤꯛꯀꯤ ꯂꯤꯀ꯭ꯋꯤꯗ ꯐꯔꯇꯤꯂꯥꯏꯖꯔꯗꯨ ꯈꯛ ꯆꯥꯏꯔꯤꯅꯦꯕ, ꯋꯤꯛ ꯋꯤꯛ ꯀꯥꯟꯅꯔꯒ꯫ ꯃꯁꯤ ꯐꯖꯅ ꯄꯥꯜꯂꯤꯁꯦ꯫ ꯁꯤ ꯁꯨꯃꯥꯏꯅ ꯑꯇꯣꯞꯄꯁꯤꯗ ꯍꯥꯔ ꯑꯝꯇ ꯌꯨꯁ ꯇꯧꯔꯨꯗ꯭ꯔꯕꯅꯦ, ꯑꯣꯔꯒꯥꯅꯤꯛ ꯂꯤꯀ꯭ꯋꯤꯗ ꯐꯔꯇꯤꯂꯥꯏꯖꯔ ꯏꯁꯥꯅ ꯁꯦꯝꯖꯕ ꯑꯗꯨ ꯈꯛꯇ ꯆꯥꯏꯔꯛꯏꯅꯦꯕ, ꯋꯤꯛꯂꯤꯒꯤ ꯆꯥꯏꯔꯤꯅꯦ꯫ ꯁꯨꯃꯥꯏꯅ ꯁꯤ ꯀꯥꯟꯅꯕ ꯐꯖꯅ ꯐꯪꯉꯦ ꯈꯜꯂꯦ꯫ ꯌꯨꯝꯗꯁꯨ ꯍꯩ ꯃꯌꯥꯝ ꯑꯃ ꯊꯥꯏ, ꯑꯗꯨꯁꯨ ꯎꯠꯆꯔꯛꯀꯦ꯫ ꯍꯧꯖꯤꯛ ꯄꯥꯟꯕ ꯐꯖꯅ ꯍꯧꯔꯦ ꯂꯤꯀ꯭ꯋꯤꯗ ꯐꯔꯇꯤꯂꯥꯏꯖꯔꯁꯤ ꯁꯤꯖꯤꯟꯅꯕꯗꯒꯤ꯫ ꯁꯤ ꯅꯍꯥꯟ ꯑꯩꯅ ꯎꯃꯣꯔꯣꯛꯀꯤ ꯍꯤꯗꯥꯛ ꯀꯥꯞꯆꯈꯤꯕꯗꯣ, ꯑꯗꯨ ꯁꯤ ꯁꯛꯁꯦꯁ ꯑꯣꯏꯔꯝꯃꯦ꯫ ꯇꯤꯟꯒꯤ ꯍꯤꯗꯥꯛ ꯃꯅꯥ ꯐꯖꯅ ꯍꯧꯔꯕꯅꯤ꯫ ꯃꯅꯥ ꯀꯨꯡꯁꯜꯂꯒ ꯊꯣꯛꯂꯛꯇ꯭ꯔꯤꯁꯦ꯫ ꯆꯨꯝꯃꯦ, ꯁꯦ꯫ ꯍꯥꯟꯅ ꯒ꯭ꯔꯨ ꯒ꯭ꯔꯨ ꯀꯨꯡꯁꯜꯂꯝꯕꯗꯣ꯫ ꯁꯤ ꯇꯤꯟ ꯀꯨꯞꯀꯤ ꯍꯤꯗꯥꯛ ꯀꯥꯞꯈꯤꯕꯗꯣ ꯁꯛꯁꯦꯁ ꯑꯣꯏꯔꯕꯅꯤ꯫ ꯑꯗꯣ ꯁꯤ ꯂꯤꯀ꯭ꯋꯤꯗ ꯐꯔꯇꯤꯂꯥꯏꯖꯔꯁꯦ ꯀꯔꯝꯍꯥꯏꯅ ꯌꯨꯁ ꯇꯧꯒꯅꯤ ꯍꯥꯏꯕꯗꯣ ꯑꯩ ꯎꯠꯆꯒꯦ꯫ ꯁꯤ ꯂꯤꯀ꯭ꯋꯤꯗ ꯐꯔꯇꯤꯂꯥꯏꯖꯔꯁꯤ ꯑꯩꯈꯣꯏ ꯁꯔꯨꯛ ꯑꯃꯗ ꯏꯁꯤꯡꯁꯦ ꯁꯔꯨꯛ ꯑꯍꯨꯝ ꯍꯥꯞꯄ ꯅꯠꯇ꯭ꯔꯒ ꯃꯔꯤ ꯑꯗꯨꯃꯥꯏꯅ ꯍꯥꯞꯄꯤꯅꯦꯕ꯫ ꯍꯥꯏꯗꯤ ꯂꯤꯀ꯭ꯋꯤꯗ ꯐꯔꯇꯤꯂꯥꯏꯖꯔꯅ ꯁꯔꯨꯛ ꯑꯃꯗ ꯏꯁꯤꯡ ꯁꯔꯨꯛ ꯑꯍꯨꯝ ꯅꯠꯇ꯭ꯔꯒ ꯃꯔꯤ ꯑꯣꯟꯗ꯭ꯔꯒꯁꯨ ꯆꯥꯡ ꯑꯃꯗ ꯑꯗꯨꯝ ꯍꯥꯏꯐꯦꯠ ꯁꯤ ꯕꯥꯔꯇꯤꯟꯁꯤꯗ ꯁꯤꯒꯤ ꯁꯤꯁꯤꯗ ꯏꯁꯤꯡ ꯊꯟꯅ ꯍꯥꯞꯆꯤꯜꯂꯛꯇꯣꯏꯅꯦꯕ꯫ ꯁꯔꯨꯛ ꯑꯍꯨꯝꯒꯤ ꯆꯥꯡ ꯏꯁꯤꯡ ꯍꯥꯞꯆꯤꯜꯂꯛꯇꯣꯏꯕ꯫ ꯑꯗꯨꯒ ꯐꯖꯅ ꯀꯩꯅꯣ ꯇꯧꯕꯤꯔꯅꯤ, ꯃꯤꯛꯁ ꯇꯧꯕꯤꯔꯅꯤ꯫ ꯍꯧꯖꯤꯛ ꯆꯥꯏꯕ ꯌꯥꯔꯦ꯫ ꯊꯣꯏꯅ ꯑꯩꯅ ꯆꯥꯏꯖꯗꯣꯏꯁꯦ ꯁꯤꯁꯦ ꯀꯣꯂꯤ ꯍꯋꯥꯏꯅꯤ꯫ ꯀꯣꯂꯤ ꯍꯋꯥꯏꯁꯦ ꯍꯧꯖꯤꯛ ꯈꯖꯤꯛꯇꯤ ꯊꯦꯡꯉꯦ, ꯑꯗꯨ ꯑꯣꯏꯔꯒꯁꯨ ꯑꯗꯨꯝ ꯀꯩꯅꯣ, ꯄꯥꯟꯗꯤ ꯄꯥꯟꯈꯤꯅꯤ꯫ ꯌꯥꯝ ꯌꯥꯝ ꯍꯩꯕꯤꯕ ꯅꯠꯇꯦ, ꯈꯔ ꯈꯔꯛꯇꯅꯤ꯫ ꯋꯤꯛꯂꯤꯒꯤ ꯑꯣꯏꯅ ꯍꯩꯗꯣꯏꯅꯤ꯫ ꯂꯩꯕꯥꯛꯇ ꯊꯥꯕꯒ ꯒꯝꯂꯥꯗ ꯊꯥꯕꯒ ꯆꯥꯏꯕꯒꯤ ꯃꯑꯣꯡꯁꯦ ꯈꯦꯠꯅꯩ꯫ ꯑꯩꯈꯣꯏꯒꯤ ꯏꯁꯤꯡ ꯃꯤꯛꯁ ꯇꯧꯕ ꯑꯗꯨꯝꯕꯗꯤ ꯈꯦꯠꯅꯔꯒ ꯆꯥꯏꯕꯁꯦ, ꯁꯤ ꯂꯩꯕꯥꯛꯇ ꯊꯥꯕꯗꯤ ꯋꯤꯛꯂꯤꯒꯤ ꯑꯗꯨꯝ ꯆꯥꯏꯕ ꯀꯩꯁꯨ ꯀꯥꯏꯗꯦꯕ꯫ ꯑꯗꯨꯕꯨ ꯒꯝꯂꯥꯗꯗꯤ ꯋꯤꯛꯂꯤꯒꯤ ꯆꯥꯏꯕ ꯃꯇꯝꯗ ꯍꯥꯔ ꯍꯦꯟꯃꯟꯗꯅ ꯄꯥꯝꯕꯤꯗꯨ ꯁꯣꯛꯇꯣꯏꯅꯦꯕ꯫ ꯃꯥ ꯀꯥꯈꯠꯄ ꯍꯧꯔꯦꯅꯦ꯫ ꯀꯥꯕ ꯍꯧꯔꯝꯃꯦ꯫ ꯊꯥꯔꯛꯄ ꯍꯧꯗ ꯉꯥꯏꯔꯤ꯫ ꯈꯥꯃꯦꯟ ꯑꯁꯤꯟꯕꯅꯦ꯫ ꯃꯃꯤꯡ ꯅꯝꯗꯥꯔꯤ 501 ꯍꯥꯏꯌꯦ꯫ ꯚꯦꯔꯥꯏꯇꯤ ꯑꯆꯧꯕꯅꯦ꯫ ꯃꯥꯏꯔꯦꯟꯅꯤ꯫ ꯑꯗꯨꯝ ꯋꯤꯛꯂꯤꯗ ꯐꯖꯅ ꯏꯟꯕꯅꯦ ꯂꯤꯀ꯭ꯋꯤꯠ ꯐꯔꯇꯤꯂꯥꯏꯖꯔꯁꯦ꯫ ꯑꯩꯈꯣꯏꯒꯤ ꯑꯣꯔꯒꯥꯅꯤꯛ ꯀꯝꯄꯣꯁ ꯍꯥꯞꯄꯒ ꯂꯤꯀ꯭ꯋꯤꯠ ꯐꯔꯇꯤꯂꯥꯏꯖꯔ ꯌꯨꯁ ꯇꯧꯕꯒꯁꯦ, ꯂꯤꯀ꯭ꯋꯤꯠ ꯐꯔꯇꯤꯂꯥꯏꯖꯔꯅ ꯀꯥꯕ ꯊꯨꯕ ꯍꯦꯜꯂꯦ꯫ ꯕꯦꯂꯦꯟꯗ꯭ꯔꯤꯅꯦ ꯁꯤꯅ꯫ ꯈꯖꯤꯛ ꯀꯨꯡꯃꯜꯂꯦ, ꯑꯗꯨꯑꯣꯏꯁꯨ ꯀ꯭ꯋꯥꯇꯔꯅꯤ, ꯃꯐꯝ ꯂꯩꯇꯕꯒꯤ, ꯁ꯭ꯄꯦꯁ ꯂꯩꯇꯕꯒꯤ ꯑꯗꯨꯝ ꯊꯥꯖꯤꯜꯂꯤꯅꯤ꯫ ꯋꯤꯛꯂꯤꯒꯤ ꯆꯥꯏꯔꯒ ꯐꯖꯅ ꯏꯜꯍꯟꯗꯣꯏꯅꯤ꯫ ꯑꯗꯣ ꯒꯝꯂꯥꯗꯗꯤ 15 ꯗꯦꯖ, 15 ꯗꯦꯖ ꯂꯩꯔꯒ ꯌꯨꯁ ꯇꯧꯕ ꯅꯠꯇ꯭ꯔꯒ ꯃꯟꯂꯤꯒꯤ ꯑꯣꯏꯅ ꯌꯨꯁ ꯇꯧꯕꯁꯨ ꯌꯥꯏ꯫ ꯑꯗꯨ 15 ꯗꯦꯖ, 15 ꯗꯦꯖ ꯌꯨꯁ ꯇꯧꯕꯁꯨ ꯌꯥꯏ꯫ ꯑꯗꯨ ꯑꯣꯏꯇꯥꯔꯁꯨ ꯑꯩ ꯏꯁꯥꯒꯤ ꯑꯣꯏꯅꯗꯤ ꯄꯥꯝꯕꯤꯒꯤ ꯃꯇꯨꯡ ꯏꯟꯅ 15 ꯗꯦꯖ ꯑꯗꯨꯃꯥꯏꯅ ꯁꯤꯖꯤꯟꯅꯕꯁꯨ ꯌꯥꯎꯏ, ꯅꯠꯇꯕꯤꯗ 1 ꯃꯟ, 1 ꯃꯟ ꯂꯩꯔꯒ꯫ ꯁꯤ ꯃꯣꯔꯣꯛ ꯑꯇꯦꯛꯄꯅꯦꯕ, ꯁꯤꯁꯨ ꯐꯖꯅ ꯅꯥꯕꯅꯦꯕ꯫ ꯇꯤꯟꯊ꯭ꯔꯣꯛꯀꯤ ꯍꯤꯗꯥꯛꯇꯣ ꯀꯥꯞꯄꯗꯒꯤ ꯁꯤꯁꯨ ꯁꯛꯁꯦꯁ ꯑꯣꯏꯔꯦ꯫ ꯑꯅꯧꯕ ꯊꯣꯛꯄꯁꯤ ꯐꯖꯅ ꯊꯣꯔꯛꯏꯁꯦ꯫ ꯍꯤꯗꯥꯛ ꯀꯥꯞꯈꯤꯕ ꯋꯤꯛ ꯐꯥꯔꯦ꯫ ꯁꯨꯃꯥꯏꯅ ꯁꯤꯒꯤ ꯑꯣꯔꯒꯥꯅꯤꯛ ꯂꯤꯀ꯭ꯋꯤꯗ ꯐꯔꯇꯤꯂꯥꯏꯖꯔꯁꯦ ꯁꯦꯝꯕꯗ ꯄꯩꯁꯥ ꯑꯝꯇ ꯇꯤꯡꯉꯣꯏ꯫ ꯏꯁꯥꯒꯤ ꯀꯤꯆꯟ ꯋꯦꯁꯇꯒꯤ ꯊꯣꯔꯛꯏꯕ ꯑꯗꯨꯗꯨꯅ ꯑꯗꯨꯝ ꯀꯩꯅꯣ ꯇꯧꯗꯣꯏꯅꯤ, ꯁꯦꯝꯗꯣꯏꯅꯤ꯫ ꯐꯖꯅ ꯏꯐꯦꯛ ꯂꯩꯕꯅꯦ꯫ ꯑꯩ ꯀꯩꯅꯣꯗꯨ, ꯚꯤꯗꯤꯑꯣꯗꯨ, ꯁꯦꯝꯕꯒꯤ ꯚꯤꯗꯤꯑꯣ ꯄ꯭ꯔꯣꯁꯦꯁ ꯑꯗꯨ ꯎꯠꯆꯔꯛꯀꯦ꯫ ꯌꯥꯝ ꯂꯥꯏꯅ ꯆꯨꯞꯁꯤꯟꯕ ꯉꯝꯍꯟꯕꯗꯣ꯫ ꯑꯗꯨꯅꯅꯤꯗ꯫ ꯑꯩꯈꯣꯏꯅ ꯏꯟꯁꯥꯡ ꯊꯥꯕ ꯃꯇꯝꯗ ꯑꯣꯔꯒꯥꯅꯤꯛ ꯁꯨꯝ ꯁꯤꯖꯤꯟꯅꯕꯁꯤꯅ, ꯂꯤꯀ꯭ꯋꯤꯗ ꯐꯔꯇꯤꯂꯥꯏꯖꯔꯕꯨ ꯑꯣꯏꯔꯣ, ꯀꯝꯄꯣꯁꯄꯨ ꯑꯣꯏꯔꯣ, ꯁꯨꯝ ꯏꯟꯁꯥꯡ ꯊꯥꯕꯗ ꯌꯨꯁ ꯇꯧꯕꯁꯤꯅ ꯑꯩꯈꯣꯏꯒꯤ ꯁꯣꯏꯜ ꯂꯩꯍꯥꯎꯁꯦ ꯁꯨꯝ ꯂꯩꯍꯟꯗꯣꯏꯅꯦꯕ, ꯑꯣꯔꯒꯥꯅꯤꯛꯀꯤ ꯃꯍꯤꯛꯁꯤꯡꯁꯤꯅ꯫ ꯑꯗꯨꯝ ꯁꯨꯝ ꯀꯟꯇꯤꯅ꯭ꯌꯨꯁꯂꯤ ꯑꯩꯈꯣꯏꯅ ꯁꯤꯖꯟ ꯅꯥꯏꯅ ꯀ꯭ꯔꯣꯞꯄꯤꯡ ꯇꯧꯕꯁꯤꯗ ꯑꯣꯔꯒꯥꯅꯤꯛ ꯉꯥꯛꯇ ꯌꯨꯁ ꯇꯧꯔꯒꯗꯤ, ꯑꯩꯈꯣꯏꯅ ꯊꯥꯕ ꯂꯣꯏꯈ꯭ꯔꯀꯥꯟꯗ ꯑꯃꯨꯛ ꯅꯧꯅ ꯇꯧꯔꯀꯥꯟꯗ ꯂꯩꯕꯥꯛꯁꯤ ꯀꯩꯅꯣ, ꯍꯣꯝ ꯍꯣꯝ ꯂꯥꯎꯔ ꯂꯩꯔꯝꯒꯅꯤꯕ꯫ ꯑꯗꯣ ꯑꯣꯔꯒꯥꯅꯤꯛ ꯅꯠꯇꯕ ꯑꯩꯈꯣꯏꯒꯤ ꯍꯥꯔꯒꯨꯝꯕ, ꯌꯨꯔꯤꯌꯥ, ꯑꯦꯅꯤ ꯑꯇꯣꯞꯄ ꯁꯤꯖꯤꯟꯅꯕ ꯃꯇꯝꯗ ꯂꯩꯕꯥꯛꯁꯤ ꯀꯟꯁꯤꯟꯒꯅꯤꯕ, ꯇꯥꯁꯤꯜꯂ ꯂꯩꯕꯗꯣ꯫ ꯑꯗꯣ ꯑꯣꯔꯒꯥꯅꯤꯛꯀꯤ ꯈꯛꯇ ꯑꯣꯏꯅ ꯁꯤꯖꯤꯟꯅꯔꯒꯗꯤ ꯂꯩꯕꯥꯛ ꯂꯩꯍꯥꯎꯗꯣ ꯂꯩꯔꯕꯅꯤꯅ ꯂꯩꯕꯥꯛꯇꯣ ꯍꯣꯝ ꯍꯣꯝ ꯂꯥꯎꯔꯒ ꯑꯗꯨꯝ ꯂꯩꯔꯝꯃꯅꯤ꯫ ꯃꯊꯪ ꯊꯥꯔꯛꯄ ꯃꯇꯝꯗꯁꯨ ꯅꯨꯡꯉꯥꯏꯔꯅꯤ ꯂꯩꯕꯥꯛꯇꯨ꯫ ꯑꯗꯨꯃꯥꯏꯅ ꯑꯗꯨꯒꯤ ꯐꯤꯕꯝꯗꯣ ꯂꯥꯛꯇꯣꯏꯅꯦꯕ ꯑꯣꯔꯒꯥꯅꯤꯛ ꯉꯥꯛꯇ ꯌꯨꯁ ꯇꯧꯔ꯫ ꯑꯩꯈꯣꯏ ꯍꯥꯏꯗꯤ ꯑꯣꯔꯒꯥꯅꯤꯛ ꯍꯥꯏꯕꯁꯤꯕꯨ ꯑꯩꯈꯣꯏ ꯆꯤꯟꯖꯥꯛꯇ, ꯑꯩꯈꯣꯏꯅ ꯆꯥꯕꯗꯁꯨ ꯀꯥꯟꯅꯩꯗꯅ, ꯑꯗꯨ ꯅꯠꯇꯅ ꯑꯩꯈꯣꯏꯒꯤ ꯁꯣꯏꯜ ꯁ꯭ꯇ꯭ꯔꯛꯆꯔꯗꯁꯨ ꯐꯖꯕ ꯍꯦꯜꯂꯛꯇꯣꯏꯅꯦꯕ꯫ ꯂꯣꯡ ꯇꯔꯝ꯫ ꯂꯣꯡ ꯇꯔꯝ ꯑꯗꯨꯃꯥꯏꯅ ꯑꯣꯏꯔꯛꯇꯣꯏꯅꯦꯕ꯫ ꯑꯩꯈꯣꯏ ꯁꯤꯒꯤ ꯄꯨꯡꯗꯣꯟꯁꯤꯒꯁꯦ ꯃꯄꯥꯟ ꯁꯥꯔꯤꯁꯦ, ꯁꯤ ꯂꯤꯀ꯭ꯋꯤꯗ ꯐꯔꯇꯤꯂꯥꯏꯖꯔꯁꯦ ꯑꯗꯨꯝ ꯆꯥꯏꯔꯤꯅꯦꯕ꯫ ꯁꯤ ꯆꯤꯀꯨꯁꯨ ꯃꯄꯣꯝ ꯄꯣꯝꯕ ꯍꯧꯔꯦ꯫ ꯎꯕ꯭ꯔꯥ ꯌꯦꯡꯉꯨ꯫ ꯁꯤꯗꯁꯨ ꯆꯣꯝꯃꯝꯕꯅꯦ, ꯃꯁꯥ ꯇꯦꯛꯈꯤꯗꯅ ꯌꯦꯅꯤꯡ ꯑꯣꯏꯅ ꯍꯨꯜꯂꯛꯂꯦ꯫ ꯕꯣꯔꯣꯏꯁꯤꯁꯨ ꯄꯥꯟꯗꯣꯏꯔꯣ ꯁꯤꯕꯣ? ꯃꯄꯥꯟꯗꯤ ꯁꯥꯕ ꯍꯧꯔꯦ꯫ ꯑꯍꯥꯟꯕꯅꯤꯅ ꯈꯪꯗꯦ꯫ ꯁꯤ ꯊꯥ ꯐꯥꯗ꯭ꯔꯤꯕꯗꯤ ꯁꯦ, ꯆꯍꯤ ꯐꯥꯗ꯭ꯔꯤꯕ ꯄꯥꯝꯕꯤꯅꯤ꯫ ꯏꯁꯥꯅ ꯁꯦꯝꯖꯔꯤꯅꯦ, ꯀꯩꯅꯣ, ꯏꯌꯔ ꯂꯦꯌꯔꯤꯡ ꯇꯧꯔꯒ꯫ ꯍꯩꯁꯤꯕꯨꯗꯤ ꯆꯥꯎꯔꯛꯂꯦ꯫ ꯃꯅꯝ ꯅꯥꯏꯕꯤꯅꯤ ꯁꯤ꯫ ꯑꯁꯤ ꯀꯝꯄꯣꯁ ꯑꯝꯇ ꯍꯥꯞꯇꯕꯅꯦ, ꯊꯥꯕꯗ ꯁꯦꯝꯈꯤꯕ ꯂꯩꯍꯥꯎꯗꯨꯗꯩ ꯃꯇꯨꯡꯗꯩꯗꯤ ꯑꯣꯔꯒꯥꯅꯤꯛ ꯂꯤꯀ꯭ꯋꯤꯠ ꯐꯔꯇꯤꯂꯥꯏꯖꯔ ꯈꯛꯇ ꯌꯨꯁ ꯇꯧꯔꯛꯏꯅꯦꯕ꯫ ꯃꯄꯥꯟ ꯄꯥꯟꯅ, ꯃꯄꯥꯟ ꯁꯥꯔꯛꯏꯁꯦ ꯌꯦꯡꯉꯨ꯫ ꯁꯤ ꯂꯤꯀ꯭ꯋꯤꯠ ꯐꯔꯇꯤꯂꯥꯏꯖꯔ, ꯁꯤꯗ ꯂꯤꯀ꯭ꯋꯤꯠ ꯐꯔꯇꯤꯂꯥꯏꯖꯔꯒꯤ ꯏꯐꯦꯛ ꯐꯖꯅ ꯂꯩꯕꯅꯦꯕ꯫ ꯑꯗꯨ ꯒꯝꯂꯥꯗꯗꯤ 15 ꯗꯦꯖ, 15 ꯗꯦꯖ ꯅꯠꯇ꯭ꯔꯒ 1 ꯃꯟ, 1 ꯃꯟ ꯑꯗꯨꯃꯥꯏꯅ ꯁꯤꯖꯤꯟꯅꯗꯣꯏꯅꯤ꯫ ꯌꯥꯝ ꯀꯥꯟꯅꯕꯅꯤ ꯁꯤꯒꯤ ꯂꯤꯀ꯭ꯋꯤꯠ ꯐꯔꯇꯤꯂꯥꯏꯖꯔꯁꯦ꯫ ꯑꯗꯩ ꯌꯥꯝ ꯂꯥꯏꯅꯁꯨ ꯁꯦꯝꯕ ꯌꯥꯕ, ꯑꯗꯨꯒ ꯀꯨꯏꯅ ꯁꯥꯡꯅꯁꯨ ꯊꯝꯕ ꯌꯥꯕꯅꯦ꯫ ꯆꯍꯤ 2, 2.5, 3 ꯑꯗꯨꯃꯥꯏꯅ ꯊꯝꯕ ꯌꯥꯕꯅꯦ ꯁꯤꯒꯤ ꯂꯤꯀ꯭ꯋꯤꯠ ꯐꯔꯇꯤꯂꯥꯏꯖꯔꯁꯦ꯫ ꯑꯗꯨ ꯐꯖꯅ ꯃꯈꯨꯝ ꯈꯨꯝꯃꯒꯗꯤ ꯊꯝꯕꯤꯕ ꯇꯥꯔꯦ꯫ ꯉꯁꯤꯒꯤꯗꯤ ꯚꯤꯗꯤꯑꯣꯁꯤ ꯃꯇꯥꯡ ꯁ꯭ꯋꯥꯏꯗ ꯂꯣꯏꯁꯤꯟꯖꯔꯒꯦ꯫ ꯑꯗꯨꯒ ꯑꯩ ꯂꯤꯀ꯭ꯋꯤꯠ ꯐꯔꯇꯤꯂꯥꯏꯖꯔ ꯁꯦꯝꯕꯒꯤꯗꯨꯗꯤ ꯗꯤꯁꯀ꯭ꯔꯤꯞꯁꯟꯗ ꯍꯥꯞꯆꯔꯝꯒꯦ꯫ ꯃꯌꯥꯝ ꯑꯃꯨꯛ ꯃꯇꯨꯡ ꯇꯥꯕ ꯚꯤꯗꯤꯑꯣꯗ ꯑꯃꯨꯛ ꯊꯦꯡꯅꯔꯁꯤ꯫